ꯃꯅꯤꯄꯨꯔꯗ ꯀꯣꯚꯤꯗ-19 ꯅꯥꯕꯒꯤ ꯆꯥꯡ ꯑꯁꯤ ꯑꯁꯨꯝ ꯑꯁꯨꯝ ꯍꯦꯟꯒꯠꯂꯛꯂꯤ꯫ ꯉꯁꯤ ꯉꯁꯤꯃꯛ ꯅꯨꯃꯤꯠ 23ꯅꯤꯈꯛ ꯉꯥꯏꯔꯤꯕ ꯑꯉꯥꯡ ꯑꯃ ꯌꯥꯎꯅ ꯃꯤꯑꯣꯏ 11 ꯄꯣꯖꯤꯇꯤꯚ ꯑꯣꯏꯈ꯭ꯔꯕ ꯃꯇꯨꯡꯗ, ꯅꯨꯄꯤ ꯃꯉꯥ ꯑꯃꯒꯁꯨ ꯍꯧꯖꯤꯛ ꯍꯧꯖꯤꯛꯃꯛ ꯄꯣꯖꯤꯇꯤꯚ ꯑꯣꯏꯔꯦ ꯍꯥꯏꯕꯒꯤ ꯀꯟꯐꯥꯔꯝ ꯇꯧꯔꯦ꯫ ꯍꯥꯏꯔꯤꯕ ꯃꯤꯑꯣꯏ ꯃꯉꯥ ꯑꯁꯤꯁꯨ ꯖꯦꯅꯤꯝꯁꯀꯤ BRDLꯗ ꯇꯦꯁ ꯇꯧꯕꯗ ꯈꯪꯕ ꯉꯝꯈꯤꯕꯅꯤ꯫ ꯑꯗꯨꯒ ꯃꯁꯤ ꯊꯥꯔꯒ ꯃꯅꯤꯄꯨꯔꯗ ꯍꯧꯖꯤꯛ ꯍꯧꯖꯤꯛꯃꯛ ꯑꯩꯈꯣꯏꯒꯤ ꯀꯣꯚꯤꯗ-19ꯒꯤ ꯑꯦꯛꯇꯤꯚ ꯀꯦꯁ ꯑꯁꯤ 23 ꯁꯨꯔꯦ꯫ ꯑꯗꯨꯒ ꯐꯈꯤꯕ ꯃꯤꯑꯣꯏ ꯑꯅꯤ ꯑꯗꯨ ꯌꯥꯎꯔꯒ ꯄꯨꯟꯅ ꯃꯅꯤꯄꯨꯔꯗ ꯃꯤꯑꯣꯏ 25 ꯀꯣꯚꯤꯗ-19 ꯀꯟꯐꯥꯔꯝ ꯇꯧꯈ꯭ꯔꯦ꯫ ꯍꯧꯈꯤꯕ ꯅꯣꯡꯃ ꯅꯤꯅꯤ ꯍꯨꯝꯅꯤ ꯑꯁꯤꯗ ꯑꯁꯨꯛꯀꯤ ꯃꯇꯤꯛ ꯍꯦꯟꯒꯠꯂꯛꯂꯤ, ꯑꯗꯨꯕꯨ ꯃꯈꯥ ꯇꯥꯅꯁꯨ ꯇꯦꯁ ꯇꯧꯒꯗꯕ ꯀꯌꯥ ꯑꯃ ꯂꯩꯔꯤ꯫ ꯑꯗꯨꯕꯨ ꯂꯩꯉꯥꯛꯅ ꯉꯁꯤ ꯀꯣꯚꯤꯗ-19 ꯄꯣꯖꯤꯇꯤꯚ ꯑꯣꯏꯕꯒꯤ ꯆꯥꯡ ꯑꯁꯤ ꯍꯦꯟꯒꯠꯂꯛꯈ꯭ꯔꯕ ꯃꯇꯨꯡꯗ ꯏꯃꯥꯔꯖꯦꯟꯁꯤ ꯀꯦꯕꯤꯅꯦꯠ ꯃꯤꯐꯝ ꯑꯃ ꯐꯝꯗꯨꯅ ꯇꯣꯉꯥꯟ ꯇꯣꯉꯥꯟꯕ ꯋꯥꯔꯦꯞꯁꯤꯡꯁꯨ ꯂꯧꯈꯤ ꯍꯥꯏꯔꯤ꯫ ꯑꯗꯨꯒ ꯍꯥꯏꯔꯤꯕ ꯋꯥꯔꯦꯞꯁꯤꯡ ꯑꯁꯤꯒꯤ ꯃꯇꯨꯡ ꯏꯟꯅ ꯂꯥꯛꯀꯗꯧꯔꯤꯕ ꯇ꯭ꯔꯦꯟ ꯑꯁꯤ ꯇꯣꯡꯗ꯭ꯔꯤꯉꯩꯗ ꯅꯤꯡꯊꯤꯅ ꯁ꯭ꯀ꯭ꯔꯤꯟ ꯇꯧꯕꯒꯤ ꯋꯥꯐꯝ ꯑꯃ ꯄꯜꯂꯤ꯫ ꯍꯥꯏꯔꯤꯕ ꯋꯥꯐꯝ ꯑꯁꯤ ꯃꯃꯥꯡꯗꯁꯨ ꯑꯗꯨꯝ ꯄꯜꯂꯒ ꯂꯥꯛꯄꯅꯤ꯫ ꯑꯗꯨꯒ ꯃꯈꯥ ꯇꯥꯅ ꯉꯁꯤꯒꯤ ꯋꯥꯔꯦꯞ ꯑꯁꯤꯗ ꯌꯥꯎꯔꯤꯕꯁꯤ ꯇ꯭ꯔꯦꯟ ꯑꯁꯤ ꯀꯔꯤꯒꯨꯝꯕ ꯖꯤꯔꯤꯕꯥꯝ ꯁ꯭ꯇꯦꯁꯟꯗ ꯌꯧꯔꯕ ꯃꯇꯨꯡꯗ ꯀꯣꯚꯤꯗ-19ꯒꯤ ꯁꯤꯝꯇꯣꯝ ꯂꯩꯕ ꯌꯥꯎꯕ ꯇꯥꯔꯒꯗꯤ ꯍꯥꯏꯔꯤꯕ ꯃꯤꯑꯣꯏꯁꯤꯡ ꯑꯗꯨ ꯗꯥꯏꯔꯦꯛ ꯍꯣꯁꯄꯤꯇꯥꯜꯗ ꯆꯠꯍꯟꯕꯒꯤ ꯋꯥꯐꯝꯅꯤ꯫ ꯑꯗꯨꯒ ꯍꯧꯖꯤꯛ ꯐꯥꯎꯕꯗ ꯑꯩꯈꯣꯏꯒꯤ ꯃꯅꯤꯄꯨꯔꯒꯤ ꯑꯣꯏꯅ ꯄꯨꯟꯅ ꯁꯦꯝꯄꯜ 2,544 ꯇꯦꯁ ꯇꯧꯕ ꯂꯣꯏꯈ꯭ꯔꯦ꯫ ꯃꯁꯤꯒꯤ ꯃꯅꯨꯡꯗ 25 ꯀꯟꯐꯥꯔꯝ ꯑꯣꯏꯕ ꯑꯃꯗꯤ ꯍꯧꯖꯤꯛ ꯍꯧꯖꯤꯛꯃꯛ 23 ꯑꯦꯛꯇꯤꯚ ꯀꯦꯁ ꯑꯣꯏꯔꯤꯕ ꯑꯁꯤꯅꯤ꯫ ꯑꯗꯨꯒ ꯉꯁꯤꯒꯤ ꯑꯣꯏꯅ ꯔꯤꯝꯁ ꯑꯃꯗꯤ ꯖꯦꯅꯤꯝꯁꯇ ꯄꯨꯟꯅ ꯁꯦꯝꯄꯜ 405 ꯇꯦꯁ ꯇꯧꯈꯤ꯫ ꯍꯥꯏꯔꯤꯕ ꯁꯦꯝꯄꯜ 405 ꯑꯁꯤꯒꯤ ꯃꯅꯨꯡꯗ ꯔꯤꯝꯁꯀꯤ BRDLꯗ ꯁꯦꯝꯄꯜ 205ꯅꯤ, ꯑꯗꯨꯒ ꯖꯦꯅꯤꯝꯁꯀꯤ BRDLꯗ ꯁꯦꯝꯄꯜ 200 ꯇꯦꯁ ꯇꯧꯈꯤꯕꯅꯤ꯫ ꯑꯗꯨꯒ ꯃꯁꯤꯒꯤ ꯃꯅꯨꯡꯗ ꯉꯁꯤꯒꯤ ꯑꯣꯏꯅ ꯃꯤꯑꯣꯏ 16 ꯀꯟꯐꯥꯔꯝ ꯇꯧꯈꯤꯕꯅꯤ꯫ ꯍꯥꯏꯔꯤꯕ ꯃꯤꯑꯣꯏ 16 ꯑꯁꯤꯒꯤ ꯃꯅꯨꯡꯗ ꯃꯤꯑꯣꯏ 14 ꯑꯃꯗꯤ ꯆꯦꯟꯅꯥꯏꯗꯒꯤ ꯍꯜꯂꯛꯈꯤꯕ ꯇ꯭ꯔꯦꯟ ꯑꯗꯨꯗ ꯌꯥꯎꯈꯤꯕ ꯃꯤꯑꯣꯏꯁꯤꯡꯅꯤ꯫ ꯑꯗꯨꯒ ꯃꯤꯑꯣꯏ ꯑꯃꯅ ꯗꯦꯜꯂꯤꯗꯒꯤ ꯂꯥꯛꯄꯅꯤ, ꯑꯗꯨꯒ ꯃꯤꯑꯣꯏ ꯑꯃꯅ ꯒꯧꯍꯥꯇꯤꯗꯒꯤ ꯂꯥꯛꯄꯅꯤ꯫ ꯑꯗꯨꯒ ꯍꯧꯖꯤꯛ ꯐꯥꯎꯕꯒꯤ ꯑꯣꯏꯅ ꯇ꯭ꯔꯦꯟꯗ ꯂꯥꯛꯂꯤꯕ ꯃꯤꯑꯣꯏ ꯑꯁꯤ 6,010ꯅꯤ, ꯑꯗꯨꯒ ꯕꯥꯏ ꯔꯣꯗꯇ ꯂꯥꯛꯄꯁꯤꯅ 5,844ꯅꯤ꯫ ꯑꯗꯨꯒ ꯇꯣꯉꯥꯟ ꯇꯣꯉꯥꯟꯕ ꯁ꯭ꯇꯦꯠꯁꯤꯡꯗꯒꯤ ꯇ꯭ꯔꯦꯟ ꯀꯌꯥ ꯑꯃꯁꯨ ꯇꯥꯡ 25 ꯐꯥꯎꯕꯒꯤ ꯃꯅꯨꯡꯗ ꯂꯥꯛꯀꯗꯧꯔꯤ꯫ ꯑꯗꯨꯒ ꯃꯁꯤꯒꯤ ꯃꯇꯨꯡꯗꯗꯤ ꯍꯥꯏꯔꯤꯕ ꯍꯥꯟꯅ ꯂꯥꯛꯈ꯭ꯔꯕ ꯃꯤꯑꯣꯏꯁꯤꯡ ꯑꯁꯤ ꯍꯥꯟꯅ ꯇꯦꯁ ꯇꯧꯗ꯭ꯔꯤ ꯐꯥꯎꯕꯗꯤ ꯃꯈꯥ ꯇꯥꯅ ꯂꯥꯛꯂꯕꯁꯨ ꯐꯦꯁ ꯅꯥꯏꯅ ꯄꯨꯔꯛꯂꯕ ꯃꯇꯨꯡꯗ ꯃꯈꯣꯏꯁꯤꯡ ꯑꯗꯨ ꯅꯤꯡꯊꯤꯅ ꯇꯦꯁ ꯇꯧꯕꯒꯤ ꯋꯥꯐꯝ ꯀꯌꯥ ꯑꯃꯁꯨ ꯂꯩꯔꯤ꯫ ꯏꯝꯄꯦꯛ ꯅ꯭ꯌꯨꯁꯀꯤ ꯚꯤꯗꯤꯑꯣ ꯑꯦꯗꯤꯇꯔ ꯀꯪꯂꯥꯕꯝ ꯖꯣꯟꯒ ꯂꯣꯏꯅꯅ ꯄꯥꯎ ꯄꯥꯝꯖꯔꯤꯕ ꯑꯩ ꯈꯦꯇ꯭ꯔꯤꯃꯌꯨꯝ ꯄ꯭ꯔꯦꯝꯆꯥꯟ, ꯏꯝꯄꯦꯛ ꯅ꯭ꯌꯨꯁ, ꯏꯝꯐꯥꯜ꯫